ꯈꯨꯔꯨꯝꯖꯔꯤ ꯃꯌꯥꯝ ꯄꯨꯝꯅꯃꯛ꯫ ꯀꯪꯂꯩ A to Zꯅ ꯃꯌꯥꯝꯒꯤ ꯃꯐꯝꯗ ꯃꯅꯤꯄꯨꯔꯒꯤ ꯃꯔꯨꯑꯣꯏꯕ ꯏ-ꯄꯥꯎ ꯈꯔ ꯇꯝꯖꯔꯛꯀꯦ꯫ ꯑꯍꯥꯟꯕ ꯄꯥꯎꯗ, ꯈꯨꯜ ꯉꯥꯛꯄ ꯅꯍꯥ ꯃꯉꯥ ꯐꯥꯕꯗ ꯌꯥꯎꯕꯅꯤ ꯍꯥꯏꯕ ꯁ꯭ꯄꯦꯁꯤꯌꯦꯜ ꯀꯃꯥꯟꯗꯣꯒꯤ OC ꯕꯤꯕꯦꯀꯥꯅꯟꯗꯒꯤ ꯏꯃꯨꯡ ꯃꯅꯨꯡꯒꯤ ꯃꯤꯑꯣꯏꯁꯤꯡ ꯃꯌꯨꯝ ꯊꯥꯗꯣꯛꯇꯨꯅ ꯆꯦꯟꯅꯈ꯭ꯔꯦ꯫ ꯍꯧꯈꯤꯕ ꯁꯦꯞꯇꯦꯝꯕꯔ 16ꯀꯤ ꯅꯨꯃꯤꯗꯥꯡ ꯄꯨꯡ 8:30ꯔꯣꯝ ꯇꯥꯕ ꯃꯇꯝꯗ ꯏꯝꯐꯥꯜ ꯏꯁ ꯑꯃꯁꯨꯡ ꯏꯝꯐꯥꯜ ꯋꯦꯁꯀꯤ ꯀꯃꯥꯟꯗꯣꯒꯤ ꯑꯄꯨꯟꯕ ꯀꯥꯡꯕꯨ ꯑꯃꯅ ꯀꯣꯡꯕ ꯔꯣꯗꯇꯒꯤ ꯃꯤꯇꯩ ꯃꯌꯦꯛ ꯍꯥꯏ ꯁ꯭ꯀꯨꯜ ꯃꯅꯥꯛꯇꯒꯤ ꯈꯨꯜ ꯉꯥꯛꯄ ꯅꯍꯥ ꯃꯉꯥ ꯐꯥꯕ ꯑꯗꯨꯗ ꯌꯥꯎꯕꯅꯤ ꯍꯥꯏꯕ ꯁ꯭ꯄꯦꯁꯤꯌꯦꯜ ꯀꯃꯥꯟꯗꯣꯒꯤ OC ꯂꯥꯏꯇꯣꯟꯖꯝ ꯕꯤꯕꯦꯀꯥꯅꯟꯗꯒꯤ ꯀꯣꯡꯕ ꯂꯩꯈ꯭ꯔꯥꯝ ꯂꯩꯔꯛ ꯃꯆꯤꯟꯗ ꯂꯩꯕ ꯃꯍꯥꯛꯀꯤ ꯌꯨꯝꯒꯤ ꯃꯤꯑꯣꯏꯁꯤꯡ ꯊꯧꯗꯣꯛ ꯑꯁꯤꯒꯤ ꯅꯣꯡ ꯍꯦꯛ ꯉꯥꯟꯕꯒ ꯃꯌꯨꯝ ꯊꯥꯗꯣꯛꯇꯨꯅ ꯆꯦꯟꯅꯈ꯭ꯔꯦ ꯍꯥꯏꯔꯤ꯫ ꯂꯩꯀꯥꯏꯒꯤ ꯃꯤꯑꯣꯏꯁꯤꯡꯗꯒꯤ ꯐꯪꯕ ꯄꯥꯎꯒꯤ ꯃꯇꯨꯡ ꯏꯟꯅꯗꯤ, ꯈꯨꯜ ꯉꯥꯛꯄ ꯅꯍꯥ ꯃꯉꯥ ꯑꯁꯤ ꯐꯥꯈꯤꯕ ꯃꯊꯪꯒꯤ ꯅꯨꯃꯤꯠ ꯁꯦꯞꯇꯦꯝꯕꯔ 17ꯀꯤ ꯑꯌꯨꯛꯇ ꯃꯁꯤꯡ ꯌꯥꯝꯂꯕ ꯃꯤꯌꯥꯝꯅ ꯕꯤꯕꯦꯀꯥꯅꯟꯗꯒꯤ ꯌꯨꯝꯗ ꯊꯣꯝꯖꯤꯟꯗꯨꯅ ꯑꯀꯥꯏ ꯑꯇꯣꯏ ꯈꯔ ꯊꯣꯛꯍꯟꯈꯤ ꯍꯥꯏꯔꯤ꯫ ꯈꯨꯗꯛꯇ ꯄꯨꯂꯤꯁꯀꯤ ꯀꯥꯡꯕꯨ ꯂꯥꯛꯇꯨꯅ ꯃꯤꯌꯥꯝ ꯑꯗꯨ ꯀꯟꯇ꯭ꯔꯣꯜ ꯇꯧꯕꯒ ꯂꯣꯏꯅꯅ ꯃꯐꯝ ꯑꯗꯨꯗꯒꯤ ꯇꯥꯟꯈꯥꯏꯈꯤ ꯍꯥꯏꯔꯤ꯫ ꯄꯥꯎ ꯑꯁꯤꯅ ꯍꯥꯏ, ꯃꯊꯪ ꯅꯣꯡꯉꯥꯟꯕꯗꯒꯤ OC ꯕꯤꯕꯦꯀꯥꯅꯟꯗꯒꯤ ꯏꯃꯨꯡꯒꯤ ꯃꯤꯑꯣꯏꯁꯤꯡ ꯃꯌꯨꯝ ꯊꯥꯗꯣꯛꯇꯨꯅ ꯆꯠꯅꯈꯤ, ꯂꯣꯏꯅꯅ ꯏꯃꯨꯡꯒꯤ ꯄꯣꯠꯆꯩꯁꯤꯡꯁꯨ ꯍꯣꯟꯗꯣꯛꯇꯨꯅ ꯄꯨꯈꯤ ꯍꯥꯏꯔꯤ꯫ ꯍꯧꯖꯤꯛ ꯃꯈꯥ ꯇꯥꯕ ꯃꯅꯤꯄꯨꯔ ꯄꯨꯂꯤꯁꯀꯤ ꯀꯥꯡꯕꯨꯅ ꯌꯨꯝ ꯑꯁꯤ ꯉꯥꯛ ꯁꯦꯟꯕꯒꯤ ꯊꯕꯛ ꯆꯠꯊꯔꯤ ꯍꯥꯏꯔꯤ꯫ ꯄꯟꯕ ꯌꯥꯕꯗꯤ, ꯂꯥꯜ ꯉꯥꯛꯄ ꯅꯍꯥ ꯃꯉꯥ ꯐꯥꯈꯤꯕ ꯑꯗꯨ IPC, Arms Act, UAP Act ꯑꯃꯁꯨꯡ ꯁ꯭ꯄꯦꯁꯤꯌꯦꯜ ꯁꯦꯀ꯭ꯔꯦꯠ ꯑꯦꯛ 1923ꯒꯤ ꯃꯈꯥꯗ ꯅꯨꯃꯤꯠ 4ꯅꯤ ꯄꯨꯂꯤꯁ ꯀꯁꯇꯗꯤ ꯔꯤꯃꯥꯟ ꯄꯤꯕꯤꯅꯕ ꯍꯥꯏꯖꯕꯒ ꯂꯣꯏꯅꯅ ꯄꯣꯔꯣꯝꯄꯥꯠ ꯄꯨꯂꯤꯁ ꯁ꯭ꯇꯦꯁꯟꯒꯤ ꯇꯤꯝ ꯑꯃꯅ ꯉꯔꯥꯡ ꯗ꯭ꯌꯨꯇꯤ ꯃꯦꯖꯤꯁꯇ꯭ꯔꯦꯠ ꯏꯝꯐꯥꯜ ꯏꯁꯀꯤ ꯃꯃꯥꯡꯗ ꯃꯤꯌꯥꯝꯒꯤ ꯏꯍꯧ ꯌꯦꯡꯂꯒ ꯚꯔꯆꯨꯑꯦꯜ ꯄꯨꯊꯣꯛꯂꯕ ꯃꯇꯨꯡ ꯀꯣꯔꯠꯅ ꯀꯦꯁ ꯑꯁꯤ ꯃꯈꯥ ꯇꯥꯅ ꯊꯤꯖꯤꯟꯅꯕ ꯅꯨꯃꯤꯠ 6ꯅꯤ ꯄꯨꯂꯤꯁ ꯀꯁꯇꯗꯤ ꯔꯤꯃꯥꯟ ꯂꯧꯈꯤꯕꯅꯤ ꯍꯥꯏꯔꯤ꯫ ꯑꯅꯤꯁꯨꯕ ꯄꯥꯎꯗ, ꯐꯣꯔꯦꯁꯠꯀꯤ ꯑꯌꯥꯕ ꯌꯥꯎꯗꯅ ꯄꯥꯎꯅꯥ ꯕꯖꯥꯔꯒꯤ ꯅꯥꯛ ꯌꯦꯠꯇ ꯊꯥꯔꯤꯕ ꯎ ꯌꯥꯟꯊꯠꯂꯝꯕꯒꯤ JCB ꯑꯅꯤ ꯐꯥꯒꯠꯈ꯭ꯔꯦ꯫ ꯏꯝꯐꯥꯜꯒꯤ ꯄꯥꯎꯅꯥ ꯕꯖꯥꯔꯗ ꯍꯧꯖꯤꯛ ꯗ꯭ꯔꯦꯟ ꯁꯦꯝꯂꯤꯕ ꯑꯁꯤꯒ ꯃꯔꯤ ꯂꯩꯅꯅ PWDꯅ ꯐꯣꯔꯦꯁꯠ ꯗꯤꯄꯥꯔꯠꯃꯦꯟꯠꯀꯤ ꯑꯌꯥꯕ ꯌꯥꯎꯗꯅ ꯂꯝꯕꯤꯒꯤ ꯅꯥꯛ ꯌꯦꯠꯇ ꯊꯥꯕ ꯐꯥꯏꯀꯁ ꯕꯦꯟꯖꯥꯃꯤꯅꯥ ꯍꯥꯏꯅ ꯈꯪꯅꯕ ꯑꯇꯥꯡꯕ ꯃꯈꯜꯒꯤ ꯎ ꯄꯥꯝꯕꯤ ꯇꯔꯦꯠ ꯌꯥꯟꯊꯠꯂꯝꯕꯒ ꯃꯔꯤ ꯂꯩꯅꯅ ꯐꯣꯔꯦꯁꯠ ꯗꯤꯄꯥꯔꯠꯃꯦꯟꯠꯅ ꯈꯨꯗꯛꯇꯒꯤ ꯊꯕꯛ ꯂꯦꯞꯍꯟꯈꯤꯕꯒ ꯂꯣꯏꯅꯅ JCB ꯑꯅꯤ ꯐꯥꯒꯠꯈ꯭ꯔꯦ꯫ ꯂꯣꯏꯅꯅ ꯐꯣꯔꯦꯁꯠ ꯗꯤꯄꯥꯔꯠꯃꯦꯟꯠꯀꯤ ꯑꯌꯥꯕ ꯌꯥꯎꯗꯅ ꯎ ꯌꯥꯟꯈꯤꯕ ꯑꯗꯨꯒꯤꯗꯃꯛ PWDꯗ ꯁꯣ ꯀꯣꯁ ꯅꯣꯇꯤꯁ ꯊꯥꯈ꯭ꯔꯦ ꯍꯥꯏꯔꯤ꯫ ꯊꯧꯔꯝ ꯑꯁꯤꯒ ꯃꯔꯤ ꯂꯩꯅꯅ ꯔꯦꯟꯖ ꯐꯣꯔꯦꯁꯠ ꯑꯣꯐꯤꯁꯥꯔ ꯁꯥꯗꯣꯛꯄꯝ ꯖꯣꯒꯦꯟ ꯃꯩꯇꯩꯅ ꯄꯥꯎꯃꯤꯁꯤꯡꯅ ꯐꯣꯡꯗꯣꯛꯈꯤꯕꯗ, ꯄꯥꯎꯅꯥ ꯕꯖꯥꯔꯒꯤ ꯂꯝꯕꯤꯒꯤ ꯅꯥꯛꯌꯦꯠꯇ ꯍꯧꯔꯤꯕ ꯎꯄꯥꯝꯕꯤꯁꯤꯡ ꯑꯁꯤ ꯌꯥꯟꯅꯕꯒꯤ ꯃꯇꯥꯡꯗ ꯃꯥꯡꯖꯧꯅꯅ PWD ꯗꯤꯄꯥꯔꯠꯃꯦꯟꯠꯅ ꯐꯣꯔꯦꯁꯠ ꯗꯤꯄꯥꯔꯠꯃꯦꯟꯠꯇꯒꯤ ꯑꯌꯥꯕ ꯂꯧꯈꯤꯕ ꯂꯩꯇꯦ꯫ ꯃꯔꯝ ꯑꯗꯨꯅ ꯃꯁꯤ ꯏꯂꯤꯒꯦꯜ ꯑꯣꯏ ꯍꯥꯏꯅ ꯂꯧꯒꯅꯤ꯫ ꯂꯣꯏꯅꯅ ꯂꯩꯔꯤꯕ ꯐꯣꯔꯦꯁꯠꯀꯤ ꯂꯣꯒꯤ ꯃꯈꯥꯗ ꯆꯞ ꯆꯥꯕ ꯂꯧꯈꯠꯐꯝ ꯊꯣꯛꯄ ꯊꯕꯛꯁꯤꯡ ꯑꯗꯨ ꯂꯧꯈꯠꯀꯅꯤ꯫ ꯍꯧꯖꯤꯛ ꯐꯥꯎꯕ ꯐꯣꯔꯦꯁꯠ ꯗꯤꯄꯥꯔꯠꯃꯦꯟꯠꯅ ꯆꯠꯊꯕ ꯏꯟꯀ꯭ꯋꯥꯔꯤꯒꯤ ꯃꯇꯨꯡ ꯏꯟꯅꯗꯤ ꯎ ꯄꯥꯝꯕꯤ ꯌꯥꯟꯊꯠꯈ꯭ꯔꯦ ꯍꯥꯏꯕ ꯆꯞ ꯆꯥꯕ ꯈꯪꯂꯦ꯫ ꯃꯁꯤꯒꯤ ꯃꯇꯥꯡꯗ ꯃꯔꯤ ꯂꯩꯅꯕ PWD ꯗꯤꯄꯥꯔꯠꯃꯦꯟꯠꯅ ꯁꯣ ꯀꯣꯖ ꯅꯣꯇꯤꯁ ꯊꯥꯈ꯭ꯔꯦ ꯍꯥꯏꯔꯤ꯫ ꯄꯥꯎꯃꯤꯁꯤꯡꯒ ꯎꯅꯕ ꯑꯗꯨꯗ ꯌꯥꯎꯈꯤꯕ ꯐꯣꯔꯦꯁꯠ ꯕꯤꯠ ꯑꯣꯐꯤꯁꯤꯌꯦꯜ ꯑꯃꯅ ꯐꯣꯡꯗꯣꯛꯈꯤꯕꯗ, ꯗ꯭ꯔꯦꯟ ꯁꯦꯝꯕꯒ ꯃꯔꯤ ꯂꯩꯅꯅ ꯄꯥꯎꯅꯥ ꯕꯖꯥꯔꯒꯤ ꯂꯝꯕꯤꯒꯤ ꯅꯥꯛꯌꯦꯠꯇ ꯊꯥꯔꯤꯕ ꯄꯥꯝꯕꯤꯁꯤꯡ ꯌꯥꯟꯊꯠꯀꯗꯧꯔꯦ ꯍꯥꯏꯕꯒꯤ ꯄꯥꯎ ꯑꯃ ꯂꯥꯛꯄꯗꯒꯤ ꯃꯍꯥꯛ ꯃꯁꯥꯃꯛꯅ ꯂꯤꯗ ꯇꯧꯕ ꯇꯤꯝ ꯑꯃꯅ ꯃꯃꯥꯡꯗ ꯏꯟꯁꯄꯦꯛꯁꯟ ꯂꯥꯛꯄ ꯂꯩꯈ꯭ꯔꯦ꯫ ꯑꯗꯨꯕꯨ ꯃꯇꯝ ꯑꯗꯨꯗꯗꯤ ꯄꯥꯝꯕꯤꯁꯤꯡ ꯑꯃꯠꯇ ꯌꯥꯜꯂꯝꯕ ꯊꯦꯡꯅꯗꯦ꯫ ꯑꯗꯨꯕꯨ ꯃꯈꯥ ꯇꯥꯅ ꯑꯃꯨꯛ ꯍꯟꯅ ꯌꯦꯡꯕ ꯂꯥꯛꯄ ꯃꯇꯝꯗꯤ ꯎ ꯄꯥꯝꯕꯤ ꯃꯉꯥ ꯌꯥꯟꯊꯠꯂꯒ ꯂꯩꯔꯝꯕ ꯊꯦꯡꯅꯈꯤ꯫ ꯎ ꯄꯥꯝꯕꯤꯁꯤꯡ ꯑꯗꯨ ꯌꯥꯟꯊꯠꯄ ꯊꯦꯡꯅꯕꯗꯒꯤ ꯃꯈꯣꯏꯒꯤ ꯊꯕꯛ ꯊꯧꯔꯝꯁꯤꯡ ꯑꯗꯨ ꯂꯦꯞꯅꯕ ꯈꯪꯍꯜꯂꯝꯈꯤ꯫ ꯑꯗꯨ ꯃꯈꯥ ꯇꯥꯅ ꯑꯃꯨꯛ ꯍꯟꯅ ꯆꯦꯛ ꯇꯧꯕ ꯂꯥꯛꯄ ꯃꯇꯝꯗꯗꯤ ꯑꯇꯣꯞꯄ ꯎ ꯄꯥꯝꯕꯤ ꯑꯃꯒ ꯄꯨꯟꯅ ꯎ ꯄꯥꯝꯕꯤ ꯇꯔꯦꯠ ꯌꯥꯟꯊꯠꯂꯝꯈꯤ꯫ ꯄꯥꯎꯅꯥ ꯕꯖꯥꯔꯒꯤ ꯂꯝꯕꯤ ꯅꯥꯛꯌꯦꯠꯇ ꯊꯥꯔꯤ ꯎ ꯄꯥꯝꯕꯤ ꯑꯁꯤ ꯑꯆꯧ ꯃꯆꯥ ꯄꯨꯟꯅ 120ꯅꯤ꯫ ꯃꯁꯤꯒꯤ ꯃꯅꯨꯡꯗ ꯂꯝꯕꯤ ꯑꯁꯤꯒꯤ ꯃꯃꯥꯡ ꯊꯪꯕ ꯁꯔꯨꯛꯇ ꯎ ꯄꯥꯝꯕꯤ 58 ꯑꯗꯨꯒ ꯃꯅꯤꯡ ꯊꯪꯕ ꯁꯔꯨꯛꯇꯅ ꯎ ꯄꯥꯝꯕꯤ 52 ꯊꯥꯏ꯫ ꯊꯥꯔꯤꯕ ꯎ ꯄꯥꯝꯕꯤꯁꯤꯡ ꯑꯁꯤꯒꯤ ꯃꯄꯨꯗꯤ ꯐꯣꯔꯦꯁꯠ ꯗꯤꯄꯥꯔꯠꯃꯦꯟꯠꯅꯤ꯫ ꯃꯔꯝ ꯑꯗꯨꯅ ꯗꯤꯄꯥꯔꯠꯃꯦꯟꯠꯀꯤ ꯃꯥꯏꯀꯩꯗꯒꯤ ꯆꯞ ꯆꯥꯕ ꯊꯕꯛꯁꯤꯡ ꯂꯧꯈꯠꯀꯅꯤ꯫ ꯔꯨꯜꯒꯤ ꯃꯇꯨꯡ ꯏꯟꯅ ꯎꯄꯥꯜ ꯑꯃ ꯌꯥꯟꯕ ꯇꯥꯔꯕꯗꯤ ꯎꯄꯥꯜ ꯃꯉꯥ ꯊꯥꯒꯗꯕꯅꯤ ꯍꯥꯏꯕꯒꯤ ꯅꯤꯌꯝ ꯂꯩ꯫ ꯑꯗꯨꯕꯨ ꯍꯥꯏꯔꯤꯕ ꯀꯥꯡꯂꯣꯟꯁꯤꯡ ꯑꯗꯨ ꯑꯃꯠꯇ ꯉꯥꯛꯂꯝꯈꯤꯗꯦ꯫ ꯃꯔꯝ ꯑꯗꯨꯅ ꯐꯣꯔꯦꯁꯠ ꯂꯣꯒꯤ ꯃꯇꯨꯡ ꯏꯟꯅ ꯗꯤꯄꯥꯔꯠꯃꯦꯟꯠꯀꯤ ꯃꯊꯛ ꯊꯕꯛꯇ ꯂꯧꯈꯠꯐꯝ ꯊꯣꯛꯄ ꯊꯕꯛꯁꯤꯡ ꯂꯧꯈꯠꯂꯒꯅꯤ ꯍꯥꯏꯈꯤ꯫ ꯑꯃꯔꯣꯝꯗ, ꯐꯣꯔꯦꯁꯠ ꯗꯤꯄꯥꯔꯠꯃꯦꯟꯠꯀꯤ ꯑꯌꯥꯕ ꯌꯥꯎꯗꯅ ꯎ ꯄꯥꯝꯕꯤꯁꯤꯡ ꯌꯥꯟꯊꯠꯂꯝꯕ ꯑꯗꯨꯒ ꯃꯔꯤ ꯂꯩꯅꯅ ꯐꯣꯔꯦꯁꯠ ꯗꯤꯄꯥꯔꯠꯃꯦꯟꯠꯅ ꯄꯨꯂꯤꯁꯀꯤ ꯃꯇꯦꯡꯒ ꯂꯣꯏꯅꯅ ꯗ꯭ꯔꯦꯟꯁꯤꯡ ꯑꯗꯨ ꯁꯦꯝꯕ ꯑꯃꯁꯨꯡ ꯎ ꯄꯥꯝꯕꯤꯁꯤꯡ ꯑꯗꯨꯕꯨ ꯐꯨꯛꯇꯣꯛ ꯊꯨꯗꯦꯛꯄꯗ ꯁꯤꯖꯤꯟꯅꯔꯤꯕ JCB ꯑꯅꯤ ꯐꯥꯒꯠꯈ꯭ꯔꯦ ꯍꯥꯏꯔꯤ꯫ ꯃꯊꯪꯒꯤ ꯑꯍꯨꯝꯁꯨꯕ ꯄꯥꯎꯗ, ꯃꯔꯖꯔ ꯑꯦꯒ꯭ꯔꯤꯃꯦꯟꯠꯀꯤ ꯃꯥꯌꯣꯛꯇ NRFMꯅ ꯁꯦꯞꯇꯦꯝꯕꯔ 21ꯗ ꯕꯟ ꯂꯥꯎꯊꯣꯛꯈ꯭ꯔꯦ꯫ ꯀꯨꯝꯖꯥ 1949ꯒꯤ ꯁꯦꯞꯇꯦꯝꯕꯔ 21ꯗ ꯃꯅꯤꯄꯨꯔ ꯃꯔꯖꯔ ꯑꯦꯒ꯭ꯔꯤꯃꯦꯟꯠ ꯈꯨꯌꯦꯛ ꯄꯤꯅꯈꯤꯕꯒꯤ ꯃꯥꯌꯣꯛꯇ ꯄꯨꯡ 24ꯒꯤ ꯑꯣꯏꯅ ꯃꯅꯤꯄꯨꯔ ꯕꯟ ꯊꯝꯂꯦ ꯍꯥꯏꯅ ꯅꯦꯁꯅꯦꯜ ꯔꯤꯚꯣꯂꯨꯁꯅꯔꯤ ꯐ꯭ꯔꯟꯠ ꯃꯅꯤꯄꯨꯔꯅ ꯐꯣꯡꯗꯣꯔꯛꯂꯤ꯫ ꯂꯣꯅ ꯊꯤꯡꯈ꯭ꯔꯕ ꯂꯨꯞ ꯑꯁꯤꯅ ꯊꯥꯗꯣꯔꯛꯄ ꯆꯦꯔꯣꯜ ꯑꯃꯅ ꯍꯥꯏ, ꯃꯩ, ꯏꯁꯤꯡ, ꯑꯅꯥ ꯂꯥꯌꯦꯡ ꯑꯃꯗꯤ ꯃꯦꯗꯤꯌꯥ ꯅꯠꯇꯅ ꯆꯤꯡꯕꯨꯔꯣꯏ, ꯇꯝꯕꯨꯔꯣꯏ ꯏꯔꯩꯆꯥ ꯄꯨꯝꯕꯅ ꯈꯣꯡꯐꯝ ꯆꯦꯠꯅ ꯏꯁꯥꯒꯤ ꯏꯊꯧꯅꯤ ꯈꯟꯗꯨꯅ ꯕꯟ ꯑꯁꯤ ꯋꯥꯍꯟꯊꯣꯛ ꯂꯩꯍꯟꯁꯤ꯫ ꯏꯟꯗꯤꯌꯥ ꯄꯣꯛꯇ꯭ꯔꯤꯉꯩ ꯆꯍꯤ ꯂꯤꯁꯤꯡ ꯀꯌꯥꯒꯤ ꯃꯃꯥꯡꯗ ꯆꯤꯡꯕꯨꯔꯣꯏ ꯇꯝꯕꯨꯔꯣꯏ ꯅꯨꯡꯁꯤ ꯆꯥꯟꯅꯅ ꯑꯃꯗꯤ ꯆꯥꯔꯧ ꯃꯔꯧꯅꯗꯨꯅ ꯂꯝꯗꯝ ꯑꯁꯤꯒꯤ ꯂꯩꯕꯥꯛ ꯂꯩꯍꯥꯎ ꯆꯥꯗꯨꯅ ꯑꯃꯗꯤ ꯏꯁꯤꯡ ꯊꯛꯇꯨꯅ ꯈꯨꯜꯂꯤꯡꯂꯛꯄ ꯐꯨꯔꯨꯞꯅꯤ ꯍꯥꯏꯕꯁꯤ ꯀꯛꯄ ꯌꯥꯔꯣꯏꯗꯧꯕ ꯋꯥꯐꯝꯅꯤ꯫ ꯅꯤꯡꯇꯝ ꯂꯥꯟ ꯅꯝꯊꯅꯕ ꯀꯥꯡꯂꯨꯞ ꯃꯁꯦꯟ ꯅꯨꯡꯁꯤꯅꯍꯟꯗꯕ ꯍꯥꯏꯕꯁꯤ ꯂꯩꯉꯥꯛꯀꯤ ꯑꯆꯧꯕ ꯂꯥꯂꯣꯡꯅꯤ ꯍꯥꯏꯅ ꯄꯜꯂꯗꯨꯅ ꯆꯦꯔꯣꯜ ꯑꯁꯤꯅ ꯍꯥꯏ, ꯂꯥꯂꯣꯡ ꯑꯁꯤꯃꯛ ꯏꯔꯝꯗꯝ ꯃꯅꯤꯄꯨꯔꯗ ꯍꯧꯖꯤꯛ ꯆꯠꯊꯔꯤ꯫ ꯅꯤꯡꯊꯧꯒꯤ ꯈꯨꯌꯦꯛ ꯅꯝꯗꯨꯅ ꯂꯧꯈꯤꯕ ꯃꯔꯖꯔ ꯑꯦꯒ꯭ꯔꯤꯃꯦꯟꯠ ꯇꯧꯈꯤꯕ ꯅꯨꯃꯤꯠ ꯑꯗꯨꯗꯒꯤ ꯉꯁꯤ ꯐꯥꯎꯕ ꯆꯤꯡ ꯇꯝ ꯑꯅꯤꯗ ꯏꯟꯗꯤꯌꯥꯒꯤ ꯂꯥꯟꯃꯤꯁꯤꯡꯅ ꯑꯔꯣꯟꯕ ꯑꯃꯗꯤ ꯑꯐꯣꯡꯕ ꯈꯨꯖꯤꯟ ꯊꯧꯔꯥꯡ ꯀꯌꯥꯅ ꯏꯔꯝꯗꯝꯕꯨ ꯈꯥꯏꯕꯨꯡ ꯈꯥꯏꯕꯨꯡ ꯇꯥꯅꯕ ꯍꯣꯠꯅꯗꯨꯅ ꯂꯥꯛꯂꯤ꯫ ꯃꯔꯖꯔ ꯑꯦꯒ꯭ꯔꯤꯃꯦꯟꯠꯀꯤ ꯑꯍꯥꯟꯕ ꯃꯅꯥ ꯄꯤꯕ ꯑꯣꯏꯅ ꯀꯨꯝꯖꯥ 1953ꯒꯤ ꯃꯥꯔꯆ 28ꯗ ꯀꯕꯣ ꯚꯦꯂꯤꯕꯨ ꯃꯅꯤꯄꯨꯔ ꯃꯦꯞꯇꯒꯤ ꯅꯥꯈꯩ ꯁꯦꯡꯅ ꯃꯨꯊꯠꯄꯤꯈꯤ꯫ ꯏꯟꯗꯤꯌꯥꯅ ꯉꯝꯃꯤ ꯍꯥꯏꯕꯒꯤ ꯃꯇꯥꯒꯨꯝ ꯏꯅꯤꯡꯊꯧ ꯕꯣꯙꯆꯟꯗ꯭ꯔꯕꯨ ꯁꯤꯂꯣꯡꯗ ꯈꯨꯗꯨꯝ ꯆꯟꯗꯨꯅ ꯅꯣꯡꯃꯩ ꯆꯤꯡꯗꯣꯟꯗ ꯅꯝꯗꯨꯅ ꯈꯨꯌꯦꯛ ꯂꯧꯈꯤ꯫ ꯈꯣꯡꯊꯥꯡ ꯑꯗꯨ ꯃꯅꯤꯄꯨꯔꯤꯁꯤꯡꯒꯤ ꯈꯣꯡ ꯈꯨꯠ ꯀꯛꯊꯠꯄꯅꯤ ꯍꯥꯏꯕꯁꯤ ꯏꯟꯗꯤꯌꯥꯅ ꯃꯨꯟꯅ ꯈꯪꯖꯩ ꯍꯥꯏꯅꯁꯨ ꯆꯦꯔꯣꯜ ꯑꯁꯤꯅ ꯐꯣꯡꯗꯣꯛꯂꯤ꯫ ꯆꯦꯔꯣꯜ ꯑꯁꯤꯅ ꯍꯥꯏ, ꯁꯦꯞꯇꯦꯝꯕꯔ 21ꯗ ꯊꯝꯂꯤꯕ ꯕꯟꯗ ꯑꯁꯤ ꯆꯤꯡꯕꯨꯔꯣꯏ ꯇꯝꯕꯨꯔꯣꯏ ꯄꯨꯝꯅꯃꯛꯅ ꯃꯄꯨꯡ ꯐꯥꯅ ꯆꯥꯎꯈꯠꯄꯤꯗꯨꯅ ꯃꯅꯤꯄꯨꯔꯒꯤ ꯑꯄꯨꯟꯕꯒꯤ ꯁꯛꯇꯝ ꯎꯠꯍꯧꯅꯕꯒꯤ ꯇꯥꯟꯖꯥ ꯂꯧꯍꯧꯔꯁꯤ꯫ ꯃꯅꯤꯄꯨꯔꯕꯨ ꯅꯝꯗꯨꯅ ꯂꯧꯁꯤꯟꯈꯤꯕ ꯃꯔꯖꯔ ꯑꯦꯒ꯭ꯔꯤꯃꯦꯟꯠꯀꯤ ꯃꯥꯌꯣꯛꯇ ꯂꯝꯗꯝ ꯑꯁꯤꯒꯤ ꯃꯤꯄꯨꯝ ꯈꯨꯗꯤꯡꯃꯛꯅ ꯄꯨꯟꯅ ꯂꯦꯞꯃꯤꯟꯅꯁꯤ ꯍꯥꯏꯔꯤ꯫ ꯃꯊꯪꯒꯤ ꯃꯔꯤꯁꯨꯕ ꯄꯥꯎꯗ, ꯅꯥꯁꯥꯒꯤ ꯈꯨꯠꯊꯥꯡꯗ ꯊꯥ ꯂꯩꯕꯥꯛꯇ ꯃꯤꯡ ꯊꯥꯗꯨꯅ ꯂꯝ ꯀꯜꯍꯧꯕ ꯌꯥꯔꯒꯅꯤ꯫ ꯅꯥꯁꯥꯒꯤ ꯈꯨꯠꯊꯥꯡꯗ ꯃꯥꯂꯦꯝꯗ ꯂꯩꯔꯤꯕ ꯃꯤꯑꯣꯏ ꯈꯨꯗꯤꯡꯃꯛꯅ ꯊꯥ ꯂꯩꯕꯥꯛꯇ ꯃꯤꯡ ꯊꯥꯍꯧꯗꯨꯅ ꯂꯝ ꯀꯜꯍꯧꯕ ꯌꯥꯔꯒꯅꯤ ꯍꯥꯏꯅ ꯅꯥꯁꯥꯒꯤ ꯑꯣꯐꯤꯁꯤꯌꯦꯜꯁꯤꯡꯅ ꯐꯣꯡꯗꯣꯛꯂꯤ꯫ ꯔꯤꯄꯣꯔꯠ ꯑꯁꯤꯒꯤ ꯃꯇꯨꯡ ꯏꯟꯅ 2026ꯇ ꯅꯥꯁꯥꯅ ꯑꯥꯔꯇꯦꯃꯤꯁ 2 ꯍꯥꯏꯕ ꯃꯤꯁꯟ ꯑꯁꯤꯒꯤ ꯃꯅꯨꯡ ꯆꯟꯅ ꯐ꯭ꯂꯣꯔꯤꯗꯥꯒꯤ ꯀꯦꯅꯦꯗꯤ ꯁ꯭ꯄꯦꯁ ꯁꯦꯟꯇꯔꯗꯒꯤ ꯑꯦꯁꯇ꯭ꯔꯣꯅꯣꯠ ꯃꯔꯤ, ꯔꯦꯗ ꯑꯥꯏꯖꯃꯦꯟ, ꯚꯤꯛꯇꯔ ꯒ꯭ꯂꯣꯕꯔ, ꯀ꯭ꯔꯤꯁꯇꯤꯅꯥ ꯀꯣꯆ ꯑꯃꯗꯤ ꯖꯔꯃꯤ ꯍꯟꯁꯦꯟꯅ ꯊꯥ ꯂꯩꯕꯥꯛꯀꯤ ꯑꯀꯣꯏꯕꯗ ꯆꯠꯀꯗꯧꯔꯤꯕ ꯈꯣꯡꯆꯠ ꯑꯁꯤꯒꯤ ꯃꯅꯨꯡ ꯆꯟꯅ ꯃꯊꯪ ꯆꯍꯤꯒꯤ 2026ꯀꯤ ꯖꯅꯋꯥꯔꯤ 21 ꯐꯥꯎꯕꯒꯤ ꯃꯅꯨꯡꯗ ꯏꯆꯝ ꯆꯝꯕ ꯑꯦꯟꯇ꯭ꯔꯤ ꯐꯤ ꯈꯔꯒ ꯂꯣꯏꯅꯅ ꯅꯥꯁꯥꯒꯤ ꯋꯦꯕꯁꯥꯏꯠꯇ ꯃꯤꯡ ꯆꯜꯍꯧꯒꯗꯕꯅꯤ꯫ ꯃꯤꯁꯟ ꯑꯁꯤꯒꯤ ꯃꯅꯨꯡ ꯆꯟꯅ ꯌꯥꯎꯔꯕ ꯃꯤꯑꯣꯏ ꯑꯃ ꯍꯦꯛꯇꯗ ꯊꯥ ꯂꯩꯕꯥꯛꯇ ꯂꯝꯒꯤ ꯀ꯭ꯂꯦꯝ ꯇꯧꯕ ꯌꯥꯒꯅꯤ꯫ ꯃꯤꯁꯟ ꯑꯁꯤꯗ ꯁꯔꯨꯛ ꯌꯥꯅꯤꯡꯕꯁꯤꯡꯅ ꯅꯥꯁꯥꯒꯤ ꯋꯦꯕꯁꯥꯏꯠꯇ ꯆꯪꯂꯒ ꯔꯦꯖꯤꯁꯇꯥꯔ ꯇꯧꯗꯨꯅ ꯕꯣꯔꯗꯤꯡ ꯄꯥꯁꯁꯨ ꯂꯧꯕ ꯌꯥꯒꯅꯤ ꯍꯥꯏꯅ ꯐꯣꯡꯗꯣꯔꯛꯂꯤ꯫ ꯑꯗꯨ ꯃꯊꯪꯒꯤ ꯄꯥꯎꯁꯤꯗꯤ ꯍꯧꯖꯤꯛ ꯈꯨꯗꯛꯇ ꯊꯣꯛꯄ ꯄꯥꯎꯅꯤ꯫ ꯃꯅꯤꯄꯨꯔꯒꯤ ꯅꯝꯕꯣꯜꯒꯤ ꯁꯥꯕꯟꯗ ꯑꯁꯥꯝ ꯔꯥꯏꯐꯜꯒꯤ ꯀꯟꯚꯣꯏ ꯑꯃꯗ ꯃꯁꯛ ꯈꯪꯗꯕ ꯃꯤꯑꯣꯏ ꯈꯔꯅ ꯑꯦꯇꯦꯛ ꯇꯧꯗꯨꯅ ꯃꯤꯑꯣꯏ ꯁꯤꯐꯥꯏ ꯑꯅꯤ ꯁꯤꯈ꯭ꯔꯦ ꯑꯃꯗꯤ ꯇꯔꯨꯛ ꯑꯃꯅ ꯑꯁꯣꯛ ꯑꯄꯟ ꯅꯪꯍꯟꯈ꯭ꯔꯦ ꯍꯥꯏꯅ ꯁꯣꯁꯤꯌꯦꯜ ꯃꯦꯗꯤꯌꯥꯗ ꯊꯥꯗꯣꯛꯄ ꯄꯣꯁ ꯑꯃꯅ ꯎꯠꯂꯛꯂꯤ꯫ ꯄꯥꯎꯁꯤ ꯂꯣꯏꯅ ꯉꯁꯤꯒꯤꯗꯤ ꯃꯅꯤꯄꯨꯔꯤ ꯄꯥꯎ ꯄꯤꯖꯕ ꯃꯇꯥꯡ ꯑꯁꯤ ꯂꯣꯏꯁꯤꯟꯖꯔꯒꯦ꯫ ꯃꯌꯥꯝ ꯄꯨꯝꯅꯃꯛ ꯆꯦꯅꯦꯜꯁꯤꯕꯨ ꯅꯨꯡꯁꯤꯕꯤꯗꯨꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯁꯤꯟꯕꯤꯌꯨ ꯍꯥꯏꯅꯁꯨ ꯅꯣꯜꯂꯨꯛꯅ ꯅꯤꯡꯁꯤꯡꯖꯔꯤ꯫ Thank you all.